피수 한바 마코이나 시즌 한가다바 이싱 뽐바 아두수 현 밤데기 누미 수빠 빼누다 월한바 타박 다우다 가식당가 소이비 여러고 마담드나 마고 땀티나 부비라미 민웅시 레이트라바 마쿠라 마돔 사마코이기 아시금라바 미옷 미나이기 야아시 비누수 얌누구하나 강제라미 아마롬드나 설카르나 비락바 엑스크레시아기 센팜싱 아두수 셀롱바 아마디 마하키 이몽 무능나 빠이신 기라미 농마 아육 아마다 댄징나 야마 사웅나 베누 낭 빠라빠랍 톡라우시다 베누수 빠라빠랍 토락라가 다사우 가이다우레 댄징나 하이 이싱 아마다 라이티바시 나미투 우드로 아이 신칭도이니 샤루 헨 밤드기 야마 토니 이싱 아도 속로소 베누나 다사우 아이기 콩시 ngarang cycle da fau hap lag illaga lakpada tu sinmadagi khara sokri setpa su yamna nai aduna ngasi tangdi ta sauna adumak sokpiruro tenzing na yamna sauna hai nangi khong sokpa soktaba ai khangdi ai na haibadi ne ising soklo so haibani bab tanabra aduga amana ima baba aduga ai khoi ahumna tau haiba thabakta nangna mari mara tawrage hek tawdraba nang yo masida laiba yaroidabani khangabra chalo याम थुने इसिंग अदो सोगुसो चलो से बार्टिन सिदा लाइरी हाइरगा बार्टिला दो पेनुदा लंगसिल पेनुना अमु तसौ आई खोंगसि यामना नाये तौबने मसिदिगी तेंजिंगना नंग वा मखा यामना तानिंगब्रा हाइरगा पेनुगी मनाक्ता संगसिलक्तुना मागी मखोंगी अशोक मफम अदुदा मनाक अदुवाइदा तारंबा say ama khuntatlaga sabu kanna hanjin kantatpirami sabu kanna kalakliba say adugi sayna khola du khang ngamdraduna kanna law khongna kapsari tanjadu sangom yonba kabiri adusu makuta sangom happa kela ma payaduna makhoi himayumadu tamna sangaklan mahangna sangaka matamaduda tenjingna penugu phubiraga lairambadu ubada ibungo karino tawbiribadubo angang aduda aduk tamthina phubiribadubo tenjingna haladuda lam henbagi warakpani 시다 아하기 마신부 가리노 가비리나 아무 아도 보이봉어 항상 누피 마사두다 이 토고 마카이 푸비리버도 이행바 농아이테네 낭보 댄징나 아할라두다 야암나 베바를 레이타보 모응다 야레 가이도라게 쿠라 와마카 야암나 따카이다 아두기 사룩 나타부도 단자두다 아빤 비아두수 상곰 합나 파트라 아마 파이라가 예몽다기 토락라미 가이다우나레 아무 아욕시다 제자 마두다 댄징나 마마디 옌가가 이마 마시기 안강 심마thau tawni khangdini ayuga sida ising su amata lairamdi ai sin chenge tawbuni haibani masagi wahayedu tabada apan bina penuda hai nabungi sin sengnaba ising laitri hairibase sat holosu salu ngarang na ko kholamba kaidawi nangu wayam na ngangalibase karigino sangom yonba kabiriyadusu tumina adum yengaga lairami 마수 마코이나 베누다 ngangliba wahi khonda adu targa masara yamna nungaitaba am phawrami masidagi kaberina apanbida ibema na khoina angang asida tawbiba singasi nang puradi yengbadu onthongna nungai khireda yengu magi makong asisu mayamana pairiba sayasina phubada I thoku makai sokli bibam sidabu mana karamni ising sokadoribano na khoi dharma laitaba thabak tawgunuko apanbina khumlaklami 쿠라부 마품 마시다 상공연바 락비리브라 나트라가나 다르마 비살 타우바 락비리브로 아까나데 쿠라 아시다 미토크 다르카 라이테코 아이코기 이사이시 와락 사바니 아두기 사룩 아시 파트라시다 상공마도 투나 하푸 아두가 카라 투나 사피크로 아세세 상공기 바샤도 아시다 라이레 아숨나 아빤 비기 와하이 콘다 아두다 카비리야두수 야암나 누가이람데 하마디 이카이브수 파우람 마슈 투나 상공마도 apan mina puthorang liba patra du hajilam laga nungaita yum dudagi thokhiram benu sumanakta tariba bartila do tapna paikhat laga makhong du segli ising holona bagida mak thokri tonglom digi apan bina amu khairak lami hai holingai de ising do kharayam no holu ai phisu gada balai aduga yengu hai hayeng di yum asida asawa sangmayam am sulakani ye saksu pija gaduribani aduna ibani horel nungthilam khaide selaga posei khara lairu gaduribani 밥 따브라 농시밤 숭캉에 캉데다 마시 앙앙세 마시얼다 아무 바이톡라가 이스 상고면바 한시나수 마기 미상가 쌍바 사라다나 거리 토에나 떡자 사리버노 아슈나 누밋 아시 하우키드나 마탕기 누밋기 누미다앙기 뿡 마뻘 카레 힐라까 마탐
MLA 노디아 사나마디 마하기 콩미 싱카라마가 셀롱부기 마유 모두들 라암 아마디 마코이 유탁도는 농아이 톡을 레라며 아빤 비아마디 베누나 사콩마두다 사나 탁나바 셈 사두는 레이리 MLA 노디아 산 유탁부기 마코라도 와우리 떠오는 셀롱바다 셀롱바 이싱 로이르네 이싱 카라 부라우 하유네 마시르기 셀롱바나 사콤데 레이리바 아빤 비다 이싱 카라 부럭나바기다 하이크리 아빤 비나 베누다 베누와 난 카카나 이싱 부라우 하이리바세 시 아시기 릭리기 파트라시다 이싱 아도 투나 하프가 비루소 파지나 부고 아무까이 히니 아숑네 릭리기 파트라 아두다 이싱 탄나 합러바 마뚱 베누나 파티 타우리바 카두 탐네 이싱 비루나 발아암 마항나 숨 라코 마탐다 파티 타풍 카두 여럭람 아마리 마항나 통질 마루마두다기 마코이네 사나리바 워리에도 따리 마땅 아두데 MLA 노디아 사나 아숨나 하이라며 셀롱바 하우직티 후따 유로마 띵캉두 살 라우나 사토 크라바니나 나사도 양양아드로 셀롱바나 아호이 사예 아이기 따싸우게 이타이 마가도 아이 코이니 핵딱 투키와 미kup두다기 산티 라이니 이몽아시 반자레 MLA 노디아 사나 아묵 녹미 타오라가 아두니네 해붕어 सरकारना पिरक्पा एक्सक्रेसियागी सेनफम मदसु नांगी नखोता तारेदना अशुमना मखोइना सनरिबा वरियदु ताबदगी पेनुना खंगली मदुदी मागी ममागा मपागदु एमएलए अमदि महाकी मखुरा सेलोंबा मखोइ मियामना सरो सिनरगा हातपनि हाइबदु मसिदगी पेनु इसिंग थन यावरब लिगलिगी पात्र अदु खंगौदना मकुतगी नांथोक्लगा मखादा तारक्तुना खाइखिरा लिगलिगी पात्र अदुना मखादा तादुना काइबगी मकोलदु ताबदा कादुदा पार्टी तौदुना लैरिबा मखोइसिंग अदु ngakladuna yengthorako matamda thongsil mayaduda penuna leptuna layangki makhoina sukhangli madudi makhoina sanariba wari adu penuna takri maramaduna haujikti makhoina tawkiba aranma thabaksinga du mahang sukhangre haibdu masidagi khonglei thuna phamlambadagi haugolatuna penu phanaba tawraklam penu suyu madudagi mapalomda yamna kan chentokri makhoi miyamaduna su mabu phanaba tanaraklam matamado numidangi matam oibanina lambi aduda miso amata chatnaramdi adugi sumathakta nongsu gadabagi nongsu yamna kanna mangba haibidu oidi amaromdana makhoina maikai digi saithokuna tanarakpana penu adu senpham laikhiri masidagi mahangna mahaki mamangda laiba sing adu tamna singkhatlami makhong adu sungarang sokhibana maramu oituna yamna nari adu pumnamak adu khangsilaga sing adugi matol tamna singkhatlami matungdasu selongba MLA nodia chanam makhoigi khongminai singaduna tanaba suleplamdi apan bisul masane pa tenjingal loina makhoigi maningda laptakna inaduna selaklami penuna asum chenkhalakpana singi matol ithang thangba saruk adu yorami adu makha taba atopa chen phamdi amatta lairam khiri mahang asum yang tharu matamdadi singadugi makha adu yamna luba loksak amasule asumna penu sen pham laitraduna tafung khangna lairingaida 마학부 따나락리바 MLA 아마리 마학이 콩로이싱아드수 싱마톨라도 욕신키람 아마리 마코이 베누기 마망다 뿔랍나 leptun레 마땅아시다 셀롱바나 하우직디 낭기 람비 로이 센팜수 라이트레 마라마시나 낭아이 코이기 나클라 마두나 낭기 아파부 오이그니 항앙아 나릴 파바 사가누 단자시다 아빤 비아마리 텐징수 마푸마두도 욕실락람 apan bina sumna hairak lami nang sunama na pagi matung ining labro ai khoi di adu na bu hena phai wai dum sangi adu bune nang na sikhraga ai khoi pumba wai sena na thabak ti tawganu ko nangi pusia do makha ta na matam khra hinglabadi nang ai khoi gi nakta sangla u MLA nodia sana amuk makha tarak lami hai nu pi masa nangi na khura amadi na dom sana hai basi yaungne ai khoi gi nakta law ai khoi nangonda ka isu tawroi adugi sumathakta selsu mayam ma piragani do launi ai khoi gi nakta sanga u launi mayam tenjing na amuk yam usita mongda hayanga pilaubi nang thonga yam na fabasan mayam sin haiba si yauni haujikti nangi senpham su leiti makhadu da songtharaga siba ngamgodribra nang makhoi miyam gi hayadu da pen mamit khana makhoi di yengaga yam na kan lauraduna mi fata mi hatpasa nakhoina tawkiba pabadugi mahaisu khajik hairi nakhoina phangdaba sana khoi nakhuda thawai si thagadabagi sarukti itomta sijakhibana hena phai wahai kya si hairam lagat pen luraba loksa maduda song thaduna mathwai thakhiran
Penu hek song thak hibaga makhoisu perap changsilakuna loksap adudi yengtharami adubu numidangi amama marak aduda makhoina penugi haksang adu uba phangthiri adubu tanja sida khangaudan nongi mamit adu khangthukami asumna nongi mamit na khakpagi haifet ngalamagi tanja aduda makhoina loksap adudi yengtharo matamdadi penugi thawa yaudraba haksang phibam kaina taadun leibado laptakna makhoina uri madu urubada makhoigi masada haifung khangdaba hainadaba karigumma amadi phawrami Tanja sida selong bana yamna pakatpa matawa magal loinana MLA da hairak-lami saye masidi mataw karam tawgani khulgi miyamna ga thengnaba thoklabari ai khoina mangonda tathi tawoina taw sumiyam asina khara khangum lakomsu tawbani aduna ma khoina ga thengnarabadi ai khoina hatpani haidana soidana singnakragani du saye MLA no de asana makha tarak-lami yengo hoi selong ba mafum asi matam koina gi mamangdagi miyamata sangnaba mafum nati aduna kanasu khangmangamloi pakatkan mafam asida laiba sa kaigi masinjak oikhragadabana hapan bina amuk MLA da adubu saye khulgi miyamna penu laiba udabada kadaida laikhrage haidana soidana hangnarakani asina kamaina tawgani MLA nodia sana nokladuna hairak-lami hera panbia noi sidibako awoiba onthongna pangkhreda yenguni hayeng miyam aduna hanglakpa matamda penu adu Imphal di afaba school amada boarding da lairaga mai tamnaba sarkarna silakpadagi lairik tamnaba Imphal da laikhri kok hairaga loi wa haibo sida loi noina ne yam luni hektamak khanjil selong bana hoi sayeb ai khogidi sayeb na phai haibdo adum yajar MLA nodya sana tu aduni karimada khanganuni na khoide karisu senaroi aduga miyam sina su khangmangam loini kana dise makhada kumthana batawrasi nongsu tarakadawri asumna penuna laikhidabadu numit tarukni haukhiduna tarekni sanma numitni numit ado nongthi nongba tawbada natana asaba nungsisu yamna kana silamni selongbagi imong nungsu midangi sak saba loiraduna apan bina kolik singadu phengnaba tawra selhongbana nangbu kolik adubu mapalda oina fengnagi hairibro apan bina manungda isingsu amata lairamdri mapalda oina fengluragi selongbana phare adu nongsisu tagaduribra kainoma taw sasat phenglaga thuna sanga uko apan bisu hoi hairamlaga kolik singado puradun mapalda thurakani amadi kon phengpham adu yauraduna kolik singado makhara thamkhirami magi kon phengpham manak aduda wanglaba haining pambi yamsu hawra apan bi kolik singado phengba hawri mahangna asumna kona do fengna masiladuda asumna su sonjari ha khangdreda amuk toiba nongnena tagi hairaga kok taroi hairaga to ngarang na handagini asumna sum tawrang ibase asumna uhaya si hairaduna apanbi magi manakta lairiba ising thana yaurba pundudagi kon chamnaba ising kange haiduna sangsilakha matamasida punda yauriba yamna sengna luraba ising imaya duda haining pambi yadugi masamada kanagumba ama fambaga laibagi mawong amada isingi imaya aduda mami taraga laibado mahangna uri madu hek urubadagi apanbi yamna pakatna haining pambi aduda munni yekhatlamna adu mahangna yengloba matamdari mathak aduda kanasu lairamkhiri masu magi wakhalnaga oirangbani haidana khalammi masidagi apanbina amuk hanna pundudagi ising kange haidana tawar adu mahangna asumna ising kanaba tawringe tanja aduda magi khusadu i mari khara tarakhiram apan bisumaki khusada tap tarak libado i oiramaduda yamna pakhali amadi masana su khanglam madudi i ado haining pambi dugi mathaktagi tarakani haibado tawriba thawonga duda apanbi masado haifam tahum khangdabana akiba amadi phawri mahangna khalli madudi u mathak asida kanagumba ama lairi haibado masidagi apanbina yamna kina yengdedi yengnagi haiduna haining pambi adugi mathakta yengkhalami asumna apanbina mathakta yengkhalakko matamdari haining pambi adugi masamada penuna mahaki makhong adu yantharaga mahaki sakam kairaba maithong aduna mangonda munna yenglaga famnuna leiramado hek ururi madu hek urubadagi apanbi yamna kanna lauraduna imung adomda sensingi haiduna tawram adu mahangna sengi haiduna hek taw maktada tung adomdagi penugi kusaduna magi masamadudi yamna kanna paiduna mabu fakri apanbi kibana masadu thak launa niklam amadi mahangni imungda lairiba mahaki masani pahamari mahaki nupadu tanabagidamagda yamna kanna lausari adu mahangni lauribado imungda lairiba makhoinadi karisu takhiramdi asumna mama pakhatkibagi pendraba
ꯂꯥꯡꯅ ꯐꯥꯅ ꯌꯥꯗ꯭ꯔꯕ ꯅꯤꯡꯉꯝꯗ꯭ꯔꯕ ꯁꯤꯈ꯭ꯔꯕ ꯄꯦꯅꯨꯒꯤ ꯊꯋꯥꯏ ꯑꯁꯤꯅ ꯑꯄꯟꯕꯤꯒꯤ ꯉꯛꯁꯝꯗ ꯊꯧꯔꯤ ꯑꯃꯅ ꯌꯥꯝꯅ ꯀꯟꯅ ꯌꯦꯠꯁꯤꯟꯈ꯭ꯔꯤ ꯑꯗꯨꯒ ꯍꯛꯆꯥꯡ ꯑꯗꯨ ꯁꯨꯃꯥꯡ ꯑꯗꯨ ꯌꯥꯈꯣꯏꯕꯗ ꯑꯀꯟꯕ ꯁꯥꯐꯨ ꯑꯃꯒ ꯂꯣꯏꯅꯅ ꯌꯥꯝꯅ ꯀꯟꯅ ꯀꯣꯏꯁꯤꯡꯁꯤꯡꯗꯨꯅ ꯃꯍꯥꯛꯄꯨ ꯂꯥꯛꯅꯔꯝꯃꯤ ꯑꯁꯨꯝꯅ ꯂꯥꯛꯅꯕꯁꯤꯅ ꯃꯔꯝ ꯑꯣꯏꯗꯨꯅ ꯑꯄꯟꯕꯤ ꯑꯗꯨ ꯒ꯭ꯌꯥꯟ ꯃꯥꯡꯈ꯭ꯔꯤ ꯑꯃꯔꯣꯝꯗꯅ ꯁꯦꯂꯣꯡꯕ ꯐꯅ ꯀꯨꯏꯔ ꯐꯥꯎꯕ ꯀꯣꯟ ꯐꯦꯡꯕ ꯊꯣꯛꯈꯤꯕ ꯃꯍꯥꯛꯀꯤ ꯅꯨꯄꯤ ꯑꯗꯨ ꯏꯃꯨꯡꯗ ꯆꯪꯂꯛꯇꯕꯁꯤꯗ ꯀꯩꯗꯧꯔꯕꯅꯣ ꯍꯥꯏꯗꯨꯅ ꯃꯄꯥꯜ ꯑꯗꯣꯝꯗ ꯌꯦꯡꯕ ꯊꯣꯔꯛꯂꯝꯃꯤ ꯑꯁꯨꯝꯅ ꯃꯍꯥꯛꯅ ꯃꯄꯥꯜꯗ ꯊꯣꯛꯂꯛꯇꯨꯅ ꯀꯣꯏꯕꯗꯨꯗ ꯀꯣꯏꯌꯦꯡ ꯌꯦꯡꯉꯝꯃꯤ ꯑꯗꯨꯕꯨ ꯃꯍꯥꯛꯀꯤ ꯅꯨꯄꯤ ꯑꯄꯟꯕꯤ ꯑꯗꯨ ꯂꯩꯕꯗꯨ ꯃꯍꯥꯛꯅ ꯎꯔꯝꯗꯦ ꯁꯨꯃꯥꯡ ꯑꯗꯨꯒꯤ ꯂꯩꯕꯥꯛꯁꯤꯡ ꯑꯗꯨ ꯈꯥꯏꯔꯒ ꯂꯩꯔꯝꯕ ꯑꯃꯗꯤ ꯏ ꯈꯔ ꯑꯃꯁꯨ ꯃꯐꯝ ꯑꯗꯨꯗ ꯇꯥꯔꯒ ꯂꯩꯔꯝꯕꯗꯨ ꯃꯍꯥꯛꯅ ꯊꯦꯡꯅꯔꯤ ꯃꯗꯨ ꯎꯕꯗ ꯃꯍꯥꯛ ꯌꯥꯝꯅ ꯉꯛꯂꯝꯃꯤ ꯃꯁꯤꯗꯒꯤ ꯁꯦꯜꯍꯣꯡꯕꯅ ꯀꯣꯟ ꯐꯦꯡꯐꯝ ꯑꯗꯣꯝꯗ ꯂꯥꯞꯇꯛꯅ ꯃꯨꯟꯅ ꯌꯦꯡꯂꯛꯄ ꯃꯇꯝꯗꯗꯤ ꯃꯍꯥꯛꯀꯤ ꯅꯨꯄꯤ ꯑꯄꯟꯕꯤ ꯑꯗꯨ ꯀꯣꯟ ꯐꯦꯡꯐꯝ ꯑꯗꯨꯒꯤ ꯃꯅꯥꯛꯇ ꯍꯧꯔꯤꯕ ꯍꯩꯅꯤꯡ ꯄꯥꯝꯕꯤ ꯑꯗꯨꯗ ꯊꯧꯔꯤ ꯌꯥꯜꯂꯒ ꯁꯤꯔꯒ ꯂꯩꯔꯝꯕꯗꯨ ꯎꯔꯤ ꯁꯦꯂꯣꯡ ꯑꯃꯗꯨ ꯎꯔꯨꯕꯗ ꯌꯥꯝꯅ ꯄꯥꯈꯠꯅ ꯈꯣꯡꯂꯩ ꯊꯨꯅ ꯄꯔꯞ ꯄꯔꯞ ꯊꯧꯔꯤ ꯌꯥꯟꯗꯨꯅ ꯂꯩꯔꯤꯕ ꯃꯍꯥꯛꯀꯤ ꯅꯨꯄꯤ ꯑꯗꯨꯒꯤ ꯃꯅꯥꯛꯇ ꯆꯦꯟꯁꯤꯜꯂꯛꯂꯝꯃꯤ ꯏꯃꯨꯡꯗ ꯂꯩꯔꯤꯕ ꯃꯆꯥꯅꯨꯄꯥ ꯇꯦꯟꯖꯤꯡꯕꯨꯁꯨ ꯃꯍꯥꯛꯅ ꯌꯥꯝꯅ ꯀꯟꯅ ꯀꯧꯔꯝꯃꯤ ꯇꯦꯟꯖꯤꯡꯁꯨ ꯃꯄꯥꯅ ꯀꯧꯕꯗꯨ ꯇꯥꯔꯗꯅ ꯃꯄꯥꯜꯗ ꯆꯦꯟꯊꯣꯔꯛꯂꯤ ꯃꯥꯁꯨ ꯃꯍꯥꯛꯀꯤ ꯃꯃꯥꯒꯤ ꯑꯣꯏꯔꯝꯂꯤꯕ ꯐꯤꯕꯝ ꯑꯗꯨ ꯎꯕꯗ ꯌꯥꯝꯅ ꯉꯛꯄ ꯍꯥꯏꯕꯗꯨ ꯑꯣꯏꯔꯝꯃꯤ ꯑꯁꯨꯝꯅ ꯁꯦꯂꯣꯡꯕ ꯑꯃꯗꯤ ꯇꯦꯟꯖꯤꯡꯅ ꯑꯄꯟꯕꯤ ꯑꯗꯨ ꯎꯗꯨꯗꯒꯤ ꯂꯧꯊꯔꯔꯦ ꯑꯗꯨꯕꯨ ꯃꯈꯣꯏꯅ ꯑꯄꯟꯕꯤ ꯑꯗꯨ ꯐꯅ ꯀꯟꯅ ꯀꯧꯗꯨꯅ ꯀꯞꯂꯕꯁꯨ ꯑꯄꯟꯕꯤꯒꯤ ꯎꯏꯁꯤꯟꯗꯨꯅ ꯂꯩꯈ꯭ꯔꯕ ꯃꯍꯥꯛꯀꯤ ꯃꯃꯤꯠ ꯑꯗꯨꯗꯤ ꯑꯃꯨꯛ ꯍꯟꯅ ꯄꯥꯡꯊꯣꯔꯛꯈꯤꯗꯦ ꯑꯣꯏꯔꯤꯕ ꯃꯑꯣꯡ ꯑꯗꯨꯗ ꯁꯦꯂꯣꯡꯕ ꯑꯃꯗꯤ ꯃꯆꯥꯅꯨꯄꯥ ꯇꯦꯟꯖꯤꯡ ꯋꯥꯈꯜ ꯌꯥꯝꯅ ꯅꯨꯡꯉꯥꯏꯖꯔꯝꯗꯦ ꯃꯊꯃꯣꯏ ꯀꯥꯏꯕ ꯍꯥꯏꯕꯗꯨ ꯑꯣꯏꯔꯝꯃꯤ ꯃꯈꯣꯏ ꯑꯅꯤꯒꯤ ꯄꯨꯛꯅꯤꯡꯗꯁꯨ ꯑꯁꯨꯝꯅ ꯈꯜꯂꯤ ꯃꯗꯨꯗꯤ ꯃꯤꯑꯣꯏ ꯑꯃꯅ ꯑꯇꯝꯅꯅ ꯊꯧꯑꯣꯡ ꯑꯁꯤ ꯆꯠꯊꯕ ꯁꯣꯏꯗꯅ ꯑꯣꯏꯒꯅꯤ ꯃꯗꯨ ꯅꯠꯇꯅ ꯑꯄꯟꯕꯤ ꯑꯁꯤꯅ ꯑꯁꯨꯝꯅ ꯁꯤꯕ ꯍꯥꯏꯕꯁꯤ ꯈꯛ ꯑꯣꯏꯊꯣꯛꯂꯣꯏ ꯍꯥꯏꯕꯁꯨ ꯃꯈꯣꯏꯅ ꯊꯥꯖꯔꯝꯃꯤ ꯃꯊꯪꯒꯤ ꯅꯨꯃꯤꯠꯇ ꯑꯦꯝꯑꯦꯜꯑꯦ ꯅꯣꯗꯤꯌꯥ ꯆꯥꯟꯁꯨ ꯑꯄꯟꯕꯤ ꯂꯩꯇꯕꯒꯤ ꯄꯥꯎ ꯑꯗꯨ ꯇꯥꯔꯗꯅ ꯃꯈꯣꯏꯒꯤ ꯃꯌꯨꯝꯗ ꯂꯥꯛꯑꯝꯃꯤ ꯑꯃꯗꯤ ꯃꯍꯥꯛꯅ ꯁꯦꯂꯣꯡꯕꯗ ꯃꯤꯁꯤ ꯑꯁꯤꯒꯤ ꯆꯞ ꯆꯥꯕ ꯂꯪꯂꯥ ꯂꯪꯁꯤꯜ ꯑꯗꯨ ꯁꯣꯏꯗꯅ ꯄꯨꯊꯣꯛꯀꯅꯤ ꯍꯥꯏꯗꯨꯅ ꯊꯥꯖꯕꯁꯨ ꯄꯤꯔꯝꯃꯤ ꯃꯁꯤꯒꯤ ꯃꯇꯨꯡ ꯑꯦꯝꯑꯦꯜꯑꯦꯅ ꯃꯤꯁꯤ ꯑꯁꯤꯒꯤ ꯃꯇꯥꯡꯗ ꯌꯥꯝꯅ ꯀꯨꯞꯅ ꯊꯤꯖꯤꯜꯂꯤ ꯑꯗꯨꯕꯨ ꯆꯞ ꯆꯥꯕ ꯃꯔꯤ ꯃꯈꯣꯡꯗꯤ ꯑꯃꯠꯇ ꯈꯪꯕ ꯉꯝꯈꯤꯗꯦ ꯑꯁꯨꯝꯅ ꯃꯇꯝ ꯈꯔ ꯍꯧꯈ꯭ꯔꯕꯒꯤ ꯃꯇꯨꯡ ꯅꯣꯡꯃꯗꯤ ꯇꯦꯟꯖꯤꯡ ꯊꯪꯅꯕ ꯈꯨꯜ ꯑꯃꯗ ꯃꯃꯥꯟꯅꯕ ꯑꯃꯒꯤ ꯂꯨꯍꯣꯡꯕ ꯆꯠꯂꯨꯅꯕꯒꯤꯗꯃꯛꯇ ꯃꯐꯤ ꯃꯔꯣꯜ ꯁꯦꯠꯄ ꯂꯣꯏꯔꯗꯨꯅ ꯃꯄꯥꯜꯗ ꯊꯣꯔꯛꯂꯝꯃꯤ ꯃꯍꯥꯛꯅ ꯑꯁꯨꯝꯅ ꯊꯣꯔꯛꯄꯁꯤ ꯎꯕꯗ ꯃꯍꯥꯛꯀꯤ ꯃꯄꯥꯅ ꯃꯉꯣꯟꯗ ꯅꯪ ꯂꯨꯍꯣꯡꯕꯗꯣ ꯍꯦꯛ ꯂꯣꯏꯕꯒ ꯊꯨꯅ ꯂꯥꯛꯅꯕ ꯇꯧ ꯄꯪꯊꯦꯡ ꯊꯦꯡꯅ ꯂꯩꯔꯛꯀꯅꯨꯀꯣ ꯇꯦꯟꯖꯤꯡꯅ ꯑꯃꯨꯛ ꯈꯨꯝꯃꯤ ꯍꯣꯏ ꯕꯕꯥ ꯂꯨꯍꯣꯡꯕ ꯍꯦꯛ ꯂꯣꯏꯕꯒ ꯑꯩ ꯌꯥꯝꯅ ꯊꯨꯅ ꯌꯨꯝꯗ ꯍꯜꯂꯛꯀꯅꯤ ꯑꯁꯨꯝꯅ ꯃꯍꯥꯛꯀꯤ ꯃꯄꯥ ꯁꯦꯂꯣꯡꯕꯗ ꯋꯥꯍꯩ ꯑꯁꯤ ꯍꯥꯏꯔꯝꯂꯒ ꯇꯦꯟꯖꯤꯡ ꯑꯗꯨ ꯃꯃꯥꯟꯅꯕꯒꯤ ꯂꯨꯍꯣꯡꯕꯗꯨ ꯌꯥꯎꯔꯨꯅꯕꯒꯤꯗꯃꯛ ꯆꯠꯈꯤꯔꯝꯃꯤ ꯂꯨꯍꯣꯡꯐꯝ ꯃꯐꯝ ꯑꯗꯨ ꯌꯧꯔꯕꯗ ꯇꯦꯟꯖꯤꯡ ꯃꯍꯥꯛꯀꯤ ꯃꯃꯥꯟꯅꯕ ꯀꯌꯥ ꯑꯃꯒꯁꯨ ꯊꯦꯡꯅꯔꯝꯃꯤ ꯃꯈꯣꯏ ꯄꯨꯟꯅ ꯃꯃꯥꯟꯅꯕꯒꯤ ꯂꯨꯍꯣꯡꯕꯗꯨ ꯍꯔꯥꯎ ꯅꯨꯡꯉꯥꯏꯅ ꯌꯥꯎꯃꯤꯟꯅꯔꯝꯃꯤ ꯍꯧꯖꯤꯛ ꯂꯨꯍꯣꯡꯕ ꯑꯁꯤ ꯂꯣꯏꯔꯦ ꯑꯗꯨꯕꯨ ꯇꯦꯟꯖꯤꯡ ꯉꯟꯅ ꯆꯠꯈ꯭ꯔꯒꯦ ꯍꯥꯏꯕ ꯃꯃꯥꯟꯅꯕꯁꯤꯡ ꯑꯗꯨꯅ ꯌꯥꯔꯝꯗꯦ ꯃꯃꯥꯟꯅꯕ ꯑꯃꯅ ꯇꯦꯟꯖꯤꯡꯗ ꯑꯩꯈꯣꯏ ꯐꯅ ꯀꯨꯏꯔꯦ ꯄꯨꯟꯈꯤꯗꯕ ꯃꯥꯒꯤ ꯃꯊꯧꯁꯨ ꯆꯤꯟꯅꯕꯅꯤꯅ ꯅꯪꯒꯤ ꯏꯃꯥꯒꯤ ꯄꯥꯎꯁꯨ ꯑꯩꯈꯣꯏ ꯇꯥꯔꯤ ꯑꯩꯈꯣꯏ ꯌꯥꯝꯅ ꯅꯨꯡꯉꯥꯏꯇꯦ ꯏꯇꯥꯎ ꯑꯗꯨ ꯉꯁꯤꯗꯤ ꯃꯌꯥꯝ ꯄꯨꯟꯕꯒꯤ ꯇꯥꯟꯖꯥ ꯑꯃꯁꯨ ꯃꯇꯥꯡ ꯆꯥꯅ ꯐꯪꯂꯤ ꯑꯗꯨꯅ ꯉꯁꯤꯗꯤ ꯑꯩꯈꯣꯏ ꯍꯔꯥꯎ ꯅꯨꯡꯉꯥꯏꯅ ꯄꯨꯟꯃꯤꯟꯅꯈꯤꯁꯤꯀꯣ ꯌꯨꯁꯨ ꯊꯛꯁꯤ ꯍꯥꯏꯅ ꯍꯥꯏꯔꯛꯂꯝꯃꯤ ꯃꯁꯤꯗ ꯇꯦꯟꯖꯤꯡꯅ ꯑꯃꯨꯛ ꯃꯃꯥꯟꯅꯕꯗꯨꯗ ꯑꯩꯁꯤ ꯏꯇꯣꯝꯗ ꯈꯣꯡꯅꯁꯨ ꯍꯟꯈꯤꯒꯗꯕꯅꯤ ꯑꯗꯨꯒ ꯑꯩꯈꯣꯏ ꯄꯥꯕꯨꯡ ꯑꯗꯨꯁꯨ ꯃꯇꯣꯝꯇ ꯌꯨꯝꯗ ꯂꯩꯍꯧꯕ ꯑꯗꯨꯒꯤꯅꯤꯗ ꯏꯇꯥꯎ ꯃꯃꯥꯟꯅꯕ ꯑꯗꯨꯅ ꯑꯃꯨꯛ ꯍꯣꯏ ꯐꯔꯦꯁꯤ ꯈꯔ ꯉꯟꯅ ꯑꯗꯨꯃꯛ ꯍꯟꯈ꯭ꯔꯣ ꯑꯗꯨ ꯃꯌꯥꯝ ꯄꯨꯟꯕꯁꯤ ꯉꯥꯏꯍꯥꯛ ꯌꯥꯎꯗꯕꯗꯤ ꯁꯨꯡꯌꯥ ꯌꯥꯗꯕꯅꯤꯀꯣ ꯇꯦꯟꯖꯤꯡ ꯃꯃꯥꯟꯅꯕꯅ ꯍꯥꯏꯔꯛꯂꯤꯕ ꯋꯥꯐꯝ ꯑꯗꯨ ꯍꯤꯛꯇꯣꯛꯄ ꯉꯝꯂꯝꯗꯦ ꯃꯊꯃꯣꯏꯗ ꯆꯠꯅꯤꯡꯂꯕꯁꯨ ꯃꯃꯥꯟꯅꯕꯁꯤꯡ ꯑꯗꯨꯅ ꯃꯌꯥꯝ ꯄꯨꯟꯕ ꯌꯥꯎꯗꯕ ꯌꯥꯔꯣꯏ ꯍꯥꯏꯗꯨꯅ ꯌꯥꯝꯅ ꯀꯟꯅ ꯍꯥꯏꯃꯟꯕꯗꯒꯤ ꯃꯍꯥꯛꯁꯨ ꯎꯄꯥꯏ ꯂꯩꯇ꯭ꯔꯗꯅ ꯃꯌꯥꯝ ꯃꯔꯛ ꯑꯗꯨꯗ ꯐꯝꯊꯔꯛꯇꯅ ꯃꯃꯥꯟꯅꯕꯁꯤꯡ ꯑꯗꯨꯒ ꯌꯨ ꯊꯛꯃꯤꯟꯅꯗꯨꯅ ꯂꯥꯡꯗꯅ ꯅꯨꯡꯉꯥꯏꯕ ꯋꯥꯔꯤ ꯀꯌꯥ ꯑꯃꯁꯨ ꯁꯥꯗꯨꯅ ꯌꯥꯝꯅ ꯅꯨꯡꯉꯥꯏꯅ ꯂꯩꯊꯣꯛꯂꯝꯃꯤ ꯑꯁꯣꯝꯗꯅ ꯃꯍꯥꯛꯀꯤ ꯃꯄꯥ ꯁꯦꯂꯣꯡꯕꯅ ꯉꯟꯇꯥꯅ ꯍꯜꯂꯛꯀꯅꯤ ꯍꯥꯏꯔꯝꯕ ꯃꯆꯥꯅꯤꯄꯥ ꯑꯗꯨ ꯊꯦꯡꯅ ꯐꯥꯎꯕ ꯍꯟꯖꯤꯜꯂꯛꯇꯕꯁꯤꯗ ꯀꯔꯤ ꯇꯧꯕ ꯌꯥꯎꯔꯕꯖꯥꯠꯅꯣ ꯍꯥꯏꯗꯅ ꯃꯊ꯭ꯋꯥꯏ ꯋꯥꯅ ꯃꯆꯥꯅꯤꯄꯥꯕꯨ ꯂꯥꯛꯄ ꯉꯥꯏꯔꯝꯃꯤ ꯁꯦꯂꯣꯡꯕꯅ ꯃꯆꯥꯅꯤꯄꯥꯕꯨ ꯌꯨꯝꯗ ꯉꯟꯅ ꯂꯥꯛꯅꯕ ꯍꯥꯏꯕ ꯑꯃꯗꯤ ꯇꯦꯟꯖꯤꯡꯅꯁꯨ ꯃꯌꯨꯝꯗ ꯉꯟꯇꯥꯅ ꯆꯠꯅꯤꯡꯕꯒꯤ ꯃꯔꯝꯗꯤ ꯃꯈꯣꯏꯅ ꯇꯧꯈꯤꯕ ꯑꯔꯥꯟꯕ ꯊꯕꯛꯁꯤꯡ ꯑꯗꯨꯅ ꯃꯁꯥꯗ ꯏꯁꯤꯡ ꯁꯤꯡꯅꯕ ꯑꯃꯗꯤ ꯃꯍꯥꯛꯀꯤ ꯃꯃꯥꯅ ꯂꯩꯈꯤꯗꯕꯗꯣ ꯀꯅꯥꯒꯨꯝꯕ ꯈꯔꯅ ꯃꯈꯣꯏꯕꯨ ꯂꯣꯠꯅ ꯁꯦꯟꯅꯗꯨꯅ ꯂꯩꯕ ꯃꯤꯑꯣꯏ ꯑꯃꯅ ꯆꯠꯊꯈꯤꯕ ꯃꯔꯝ ꯑꯁꯤꯅ ꯃꯈꯥ ꯇꯥꯅ ꯃꯈꯣꯏ ꯑꯁꯤꯕꯨ ꯈꯨꯗꯣꯡꯊꯤꯕ ꯇꯥꯔꯛꯄ ꯌꯥꯏ ꯈꯟꯕꯗꯒꯤ ꯃꯁꯥꯅ ꯆꯦꯛꯁꯤꯟꯖꯔꯤꯕꯅꯤ ꯑꯁꯨꯝꯅ ꯇꯦꯟꯖꯤꯡ ꯃꯃꯥꯟꯅꯕꯁꯤꯡ ꯑꯗꯨꯒ ꯍꯔꯥꯎ ꯅꯨꯡꯉꯥꯏꯅ ꯉꯥꯏꯍꯥꯛ ꯄꯨꯜꯂꯨꯔꯕꯒꯤ ꯃꯇꯨꯡ ꯃꯌꯨꯝꯗ ꯍꯜꯂꯛꯂꯤ ꯃꯇꯝ ꯑꯗꯨꯁꯨ ꯌꯥꯝꯅ ꯊꯦꯡꯕꯅ ꯃꯔꯝ ꯑꯣꯏꯔꯒ ꯊꯥꯡꯂꯤꯕ ꯈꯣꯡꯊꯥꯡ ꯑꯗꯨ ꯈꯔ ꯍꯦꯟꯅ ꯀꯥꯟꯁꯤꯟꯅ ꯒꯝ ꯊꯥꯡꯗꯨꯅ ꯂꯥꯛꯑꯝꯃꯤ ꯑꯍꯤꯡ ꯅꯣꯡꯌꯥꯏ ꯑꯣꯏꯁꯤꯜꯂꯛꯂꯕ ꯃꯤꯁꯤꯛ ꯃꯤꯔꯥꯎꯈꯣꯜ ꯇꯥꯔꯛꯇ꯭ꯔꯕ ꯃꯇꯝꯗ ꯁꯨꯞꯅꯇꯪꯒꯤ ꯍꯔꯤ ꯅꯣꯡꯅꯥꯡꯒꯤ ꯈꯣꯟꯖꯦꯜꯗꯨꯗꯅꯤ ꯃꯥꯒꯤ ꯃꯅꯥꯀꯣꯡ ꯑꯗꯨꯗ ꯃꯌꯦꯛ ꯁꯦꯡꯅ ꯇꯥꯔꯤꯕ ꯃꯤ ꯌꯥꯝꯅ ꯇꯤꯟꯕ ꯁꯍꯔ ꯐꯥꯎꯕ ꯑꯍꯤꯡꯒꯤ ꯃꯇꯝ ꯍꯥꯏꯕꯁꯤ ꯃꯤ ꯆꯠꯄꯒꯤ ꯆꯥꯡ ꯑꯁꯨꯛꯀꯤ ꯃꯇꯤꯛ ꯍꯟꯊꯔꯤꯕꯅꯤ ꯑꯗꯨꯕꯨ ꯃꯈꯣꯏꯅ ꯂꯩꯔꯤꯕ ꯃꯐꯝ ꯑꯁꯤꯗꯤ ꯁꯍꯔꯗꯒꯤ ꯌꯥꯝꯅ ꯂꯥꯞꯅ ꯂꯩꯕ ꯈꯨꯡꯒꯪ ꯑꯃꯈꯛ ꯑꯣꯏꯕꯅꯤꯅ ꯊꯦꯡꯖꯤꯜꯂꯛꯂꯕ ꯃꯇꯝ ꯑꯁꯤꯗꯗꯤ
ꯇꯦꯟꯖꯤꯡꯅ ꯆꯠꯂꯤꯕ ꯂꯝꯕꯤ ꯑꯁꯤꯗ ꯀꯅꯥꯁꯨ ꯆꯠꯂꯝꯈꯤꯗꯦ ꯑꯗꯨꯕꯨ ꯊꯥ ꯄꯥꯡꯈꯠꯂꯛꯄꯒꯤ ꯄꯨꯔꯅꯤꯃꯥꯒꯤ ꯃꯇꯝ ꯑꯣꯏꯕꯅꯤꯅ ꯊꯥꯕꯜꯗꯤ ꯑꯁꯨꯛꯀꯤ ꯃꯇꯤꯛ ꯐꯔꯝꯃꯤ ꯏꯊꯛ ꯏꯅꯤꯜ ꯅꯥꯏꯕ ꯁꯥꯊꯦꯛꯀꯤ ꯏꯄꯣꯡꯒꯨꯝꯅ ꯃꯍꯥꯛꯀꯤ ꯇꯨꯡ ꯑꯗꯨꯗ ꯀꯅꯥꯒꯨꯝꯕ ꯃꯤꯑꯣꯏ ꯑꯃꯅ ꯏꯟꯅꯔꯛꯄꯒꯤ ꯃꯉꯣꯟꯗ ꯁꯥꯃꯤꯜ ꯑꯃꯗꯤ ꯃꯁꯥꯗ ꯑꯗꯨꯃꯛ ꯐꯪꯉꯝꯃꯤ ꯃꯁꯤꯗꯒꯤ ꯇꯦꯟꯖꯤꯡꯅ ꯃꯍꯥꯛꯀꯤ ꯇꯨꯡ ꯑꯗꯣꯝꯗ ꯃꯤꯒ ꯂꯥꯛꯄ꯭ꯔꯥ ꯍꯥꯏꯗꯨꯅ ꯇꯨꯡ ꯑꯣꯟꯊꯣꯛꯇꯨꯅ ꯌꯦꯡꯉꯝꯃꯤ ꯑꯗꯨ ꯃꯍꯥꯛꯀꯤ ꯃꯅꯤꯡ ꯑꯁꯤꯗ ꯀꯅꯥꯁꯨ ꯂꯩꯔꯝꯈꯤꯗꯦ ꯇꯦꯟꯖꯤꯡ ꯑꯣꯏꯔꯤꯕꯁꯤꯗ ꯃꯁꯥꯗ ꯌꯥꯝꯅ ꯍꯩꯅꯗꯕ ꯑꯃꯗꯤ ꯐꯥꯎꯔꯤ ꯃꯁꯤꯗꯒꯤ ꯇꯦꯟꯖꯤꯡ ꯑꯗꯨ ꯆꯦꯟꯕꯣꯏ ꯂꯥꯛꯄꯣꯏ ꯇꯧꯔꯒ ꯈꯔ ꯌꯥꯡꯁꯤꯟꯅ ꯈꯣꯡ ꯑꯗꯨ ꯊꯥꯡꯂꯒ ꯄꯔꯞ ꯄꯔꯞ ꯂꯥꯛꯑꯦ ꯑꯁꯨꯝꯅ ꯃꯍꯥꯛꯅ ꯂꯥꯛꯄꯅ ꯃꯈꯣꯏ ꯈꯨꯜꯒꯤ ꯀ꯭ꯂꯕꯅ ꯂꯩꯔꯤꯕ ꯃꯄꯥ ꯑꯗꯨ ꯌꯧꯁꯤꯜꯂꯛꯂꯤ ꯃꯍꯥꯛꯅ ꯀ꯭ꯂꯕꯀꯤ ꯃꯄꯥ ꯑꯗꯨ ꯌꯧꯁꯤꯜꯂꯛꯄꯁꯤꯗ ꯌꯥꯝꯅ ꯍꯩꯅꯗꯕ ꯁꯛꯇꯝ ꯑꯃ ꯃꯍꯥꯛꯅ ꯎꯔꯝꯃꯤ ꯀ꯭ꯂꯕꯀꯤ ꯍꯣꯜ ꯑꯗꯨꯒꯤ ꯅꯥꯀꯜꯗ ꯍꯧꯔꯤꯕ ꯂꯥꯏꯑꯣꯏꯔꯕ ꯈꯣꯡꯅꯥꯡ ꯄꯥꯝꯕꯤ ꯑꯗꯨꯒꯤ ꯃꯊꯛꯇ ꯂꯤꯔꯕ ꯎꯔꯤ ꯋꯥꯔꯤ ꯑꯣꯏꯅ ꯇꯧꯔꯕ ꯃꯁꯥ ꯑꯃꯗ ꯅꯨꯄꯤ ꯃꯆꯥ ꯑꯃꯈꯛꯅ ꯐꯝꯗꯨꯅ ꯃꯁꯥ ꯃꯅꯥ ꯊꯥꯗꯣꯛꯂꯒ ꯂꯩꯔꯤꯕꯗꯣ ꯊꯧꯔꯤ ꯍꯥꯏꯕꯤ ꯁꯥꯟꯅꯗꯨꯅ ꯂꯩꯔꯝꯕꯗꯣ ꯇꯦꯟꯖꯤꯡꯒꯤ ꯃꯃꯤꯠ ꯑꯗꯨꯗ ꯇꯨꯡ ꯑꯗꯣꯝꯗꯒꯤ ꯎꯔꯝꯃꯤ ꯃꯗꯨ ꯎꯔꯨꯕꯗ ꯇꯦꯟꯖꯤꯡ ꯍꯥꯏꯐꯝ ꯇꯧꯐꯝ ꯈꯪꯗꯕ ꯑꯀꯤꯕ ꯑꯃꯅ ꯃꯁꯥ ꯄꯨꯝꯕꯗꯨ ꯂꯥꯡꯒꯣꯏ ꯆꯟꯁꯤꯟꯈꯤꯔꯝꯃꯤ ꯑꯗꯨꯕꯨ ꯌꯨꯕꯤ ꯅꯤꯁꯥꯗꯨꯅ ꯑꯃꯨꯛꯁꯨ ꯊꯧꯔꯤ ꯍꯥꯏꯕꯤ ꯁꯥꯟꯅꯗꯨꯅ ꯂꯩꯔꯤꯕ ꯅꯨꯄꯤ ꯃꯆꯥ ꯑꯗꯨ ꯀꯅꯥ ꯑꯣꯏꯔꯤꯕꯅꯣ ꯃꯍꯥꯛꯀꯤ ꯃꯁꯛ ꯑꯗꯨ ꯌꯦꯡꯊꯣꯛꯂꯒꯦ ꯍꯥꯏꯗꯨꯅꯁꯨ ꯇꯞꯅ ꯇꯞꯅ ꯅꯨꯄꯤ ꯃꯆꯥꯗꯨꯒꯤ ꯃꯅꯥꯛꯇ ꯆꯪꯁꯤꯜꯂꯛꯂꯝꯃꯤ ꯑꯁꯨꯝꯅ ꯃꯍꯥꯛꯅ ꯆꯪꯁꯤꯟꯗꯨꯅ ꯌꯦꯡꯂꯨꯕ ꯃꯇꯝꯗꯗꯤ ꯅꯨꯄꯤ ꯃꯆꯥ ꯑꯗꯨ ꯕꯦꯅꯨ ꯑꯣꯏꯗꯨꯅ ꯂꯩꯔꯝꯈꯤ ꯕꯦꯅꯨꯒꯤ ꯑꯀꯤꯕ ꯐꯪꯂꯕ ꯁꯛꯇꯝ ꯑꯗꯨꯅ ꯃꯉꯣꯟꯗ ꯌꯥꯝꯅ ꯃꯨꯟꯅ ꯌꯦꯡꯂꯛꯂꯝꯃꯤ ꯃꯗꯨ ꯎꯔꯨꯕꯗꯒꯤ ꯇꯦꯟꯖꯤꯡ ꯌꯥꯝꯅ ꯀꯟꯅ ꯂꯥꯎꯔꯗꯨꯅ ꯑꯔꯤꯕ ꯊꯧꯅꯥ ꯄꯨꯊꯣꯛꯂꯗꯨꯅ ꯆꯦꯜꯂꯤ ꯕꯦꯅꯨꯒꯤ ꯊꯋꯥꯏ ꯑꯗꯨꯁꯨ ꯃꯍꯥꯛꯅ ꯆꯦꯜꯂꯤꯕ ꯃꯥꯏꯀꯩ ꯑꯗꯣꯝꯗ ꯏꯟꯅꯔꯛꯂꯝꯃꯤ ꯑꯁꯨꯝꯅ ꯇꯦꯟꯖꯤꯡꯅ ꯃꯥꯏꯀꯩ ꯁꯦꯂꯥꯏ ꯈꯪꯗꯨꯅ ꯆꯦꯜꯂꯛꯄꯁꯤꯗ ꯂꯧꯕꯨꯛ ꯑꯃꯗ ꯆꯦꯟꯊꯈꯤꯔꯝꯃꯤ ꯃꯇꯝ ꯑꯗꯨꯗ ꯏꯁꯤꯡ ꯁꯤꯠꯇꯣꯛꯈꯤꯕꯗ ꯉꯥꯏꯔꯤꯕ ꯈꯣꯡꯕꯥꯜ ꯑꯃ ꯂꯩꯔꯝꯈꯤ ꯇꯦꯟꯖꯤꯡꯅ ꯈꯣꯡꯕꯥꯜ ꯑꯗꯨꯕꯨ ꯆꯣꯡꯅꯕ ꯍꯣꯠꯅꯕ ꯃꯇꯝꯗ ꯂꯩꯈꯣꯝꯗ ꯃꯍꯥꯛꯀꯤ ꯃꯈꯣꯡ ꯑꯗꯨ ꯄꯨꯊꯈ꯭ꯔꯤ ꯇꯦꯟꯖꯤꯡꯅ ꯂꯩꯈꯣꯝꯗꯒꯤ ꯃꯈꯣꯡ ꯑꯗꯨ ꯐꯨꯒꯠꯂꯒ ꯑꯃꯨꯛ ꯃꯈꯥ ꯇꯥꯅ ꯆꯦꯟꯅꯕ ꯇꯧꯔꯛꯄ ꯃꯇꯝ ꯑꯁꯤꯗ ꯕꯦꯅꯨꯒꯤ ꯃꯈꯨꯠ ꯑꯗꯨꯅ ꯃꯍꯥꯛꯀꯤ ꯃꯈꯣꯡ ꯑꯗꯨꯗ ꯇꯥꯞ ꯂꯥꯎꯅ ꯄꯥꯏꯔꯛꯈꯤꯔꯝꯃꯤ ꯑꯃꯗꯤ ꯃꯍꯥꯛꯄꯨ ꯐꯥꯈ꯭ꯔꯤ ꯇꯦꯟꯖꯤꯡ ꯀꯤꯃꯟꯕꯅ ꯃꯈꯣꯜ ꯑꯗꯨ ꯅꯤꯛ ꯅꯤꯛ ꯂꯥꯎꯔꯒ ꯅꯤꯡꯊꯤꯅ ꯋꯥ ꯉꯥꯡꯕ ꯐꯥꯎꯕ ꯂꯥꯎ ꯐꯥꯎꯕ ꯉꯝꯈꯤꯗꯦ ꯃꯍꯥꯛꯅ ꯐꯅ ꯀꯟꯅ ꯅꯥꯟꯊꯣꯛꯅꯕ ꯆꯦꯟꯅꯕ ꯍꯣꯠꯅꯕꯅꯤ ꯑꯗꯨꯕꯨ ꯃꯍꯥꯛꯀꯤ ꯎꯄꯥꯏ ꯂꯩꯈꯤꯗꯦ ꯑꯁꯨꯝꯅ ꯇꯦꯟꯖꯤꯡ ꯕꯦꯅꯨꯒꯤ ꯊꯋꯥꯏ ꯃꯤꯔꯦꯜ ꯑꯁꯤꯅ ꯈꯣꯡꯕꯥꯜ ꯑꯗꯨꯗ ꯅꯝꯁꯤꯟꯗꯨꯅ ꯍꯥꯠꯈꯤꯔꯝꯃꯤ ꯅꯥꯀꯜ ꯑꯃꯔꯣꯝꯗꯅ ꯁꯤꯂꯣꯡꯒ ꯃꯍꯥꯛꯀꯤ ꯀꯥꯒꯤ ꯐꯃꯨꯡ ꯃꯊꯛ ꯑꯗꯨꯗ ꯐꯝꯂꯗꯅ ꯃꯆꯥꯅꯤꯄꯥ ꯇꯦꯟꯖꯤꯡꯕꯨ ꯍꯜꯂꯛꯄ ꯉꯥꯏꯗꯨꯅ ꯂꯩꯔꯤꯕꯅꯤ ꯑꯁꯨꯝꯅ ꯃꯍꯥꯛꯅ ꯂꯩꯔꯤꯉꯩ ꯃꯍꯥꯛꯀꯤ ꯀꯥꯒꯤ ꯊꯣꯡ ꯑꯗꯨ ꯃꯊꯟꯇ ꯑꯗꯨꯃꯛ ꯂꯣꯟꯁꯤꯟꯈꯤꯔꯝꯃꯤ ꯑꯗꯨꯒ ꯑꯃꯨꯛ ꯉꯥꯏꯍꯥꯛ ꯂꯩꯔꯕ ꯃꯇꯨꯡ ꯃꯇꯣꯝꯅꯗ ꯊꯣꯡ ꯑꯗꯨ ꯑꯃꯨꯛ ꯍꯥꯡꯗꯣꯛꯆꯔꯛꯂꯝꯃꯤ ꯁꯤꯂꯣꯡꯕ ꯑꯣꯏꯔꯤꯕ ꯃꯑꯣꯡ ꯑꯁꯤꯗ ꯐꯝꯂꯝꯕꯗꯒꯤ ꯂꯦꯞꯈꯠꯂꯛꯇꯨꯅ ꯌꯥꯝꯅ ꯆꯤꯡꯅꯕ ꯑꯃꯒ ꯂꯣꯏꯅꯅ ꯊꯣꯡ ꯑꯗꯨ ꯇꯝꯅ ꯂꯥꯛꯏ ꯑꯁꯨꯝꯅ ꯃꯍꯥꯛꯅ ꯊꯣꯡ ꯑꯗꯨꯒꯤ ꯃꯌꯥ ꯌꯧꯔꯛꯄꯗ ꯃꯌꯥꯝꯕ ꯁꯃꯩꯔꯥꯡ ꯑꯃꯗꯤ ꯃꯇꯩꯃ ꯂꯥꯟꯁꯤꯟꯒꯥꯡꯂꯨ ꯃꯈꯣꯏꯅ ꯂꯩꯔꯝꯕ ꯀꯥ ꯑꯗꯨꯗꯒꯤ ꯅꯨꯄꯤꯒꯤ ꯃꯈꯣꯜ ꯃꯥꯟꯕ ꯈꯣꯟꯖꯦꯜ ꯑꯃꯈꯛ ꯇꯥꯔꯛꯈꯤꯔꯝꯃꯤ ꯁꯤꯂꯣꯡꯕꯁꯨ ꯌꯨꯝ ꯑꯁꯤꯗ ꯑꯇꯣꯞꯄ ꯃꯤ ꯀꯅꯥꯒꯨꯝꯕꯒ ꯆꯪꯂꯛꯇꯨꯅ ꯂꯩꯔꯕ ꯆꯠꯂ ꯍꯥꯏꯗꯨꯅ ꯇꯥꯔꯤꯕ ꯈꯣꯟꯖꯦꯜ ꯑꯗꯨꯒꯤ ꯃꯥꯏꯀꯩ ꯇꯝꯅ ꯂꯥꯛꯑꯝꯃꯤ ꯑꯃꯗꯤ ꯃꯍꯥꯛꯅ ꯃꯌꯥꯝꯕ ꯁꯃꯩꯔꯥꯡꯒꯤ ꯀꯥ ꯑꯗꯨ ꯊꯣꯡ ꯍꯥꯡꯗꯣꯛꯇꯨꯅ ꯃꯅꯨꯡꯗ ꯆꯪꯂꯛꯂꯝꯃꯤ ꯑꯗꯨꯕꯨ ꯀꯥ ꯑꯗꯨꯒꯤ ꯃꯅꯨꯡꯗ ꯆꯪꯂꯛꯇꯨꯅ ꯌꯦꯡꯂꯨꯕ ꯃꯇꯝꯗꯗꯤ ꯀꯥ ꯑꯁꯤꯒꯤ ꯃꯅꯨꯡ ꯑꯁꯤꯗ ꯀꯅꯥꯁꯨ ꯂꯩꯔꯝꯈꯤꯗꯦ ꯑꯗꯨꯒ ꯉꯁꯥꯏ ꯃꯍꯥꯛꯅ ꯇꯥꯈꯤꯕ ꯈꯣꯟꯖꯦꯜ ꯑꯗꯨꯁꯨ ꯑꯃꯨꯛ ꯇꯥꯈꯤꯗꯦ ꯃꯁꯤꯗꯒꯤ ꯁꯤꯂꯣꯡꯕꯅ ꯀꯥ ꯑꯗꯨ ꯊꯥꯗꯣꯛꯂꯝꯂꯒ ꯆꯠꯀꯦ ꯍꯥꯏꯗꯨꯅ ꯍꯦꯛ ꯇꯧꯕ ꯃꯤꯀꯨꯞ ꯑꯁꯤꯃꯛꯇꯗ ꯃꯍꯥꯛꯅ ꯇꯥꯈꯤꯕ ꯈꯣꯟꯖꯦꯜ ꯑꯗꯨ ꯀꯥ ꯑꯗꯨꯗ ꯂꯩꯔꯤꯕ ꯊꯣꯡꯅꯥꯎ ꯑꯗꯨꯒꯤ ꯃꯄꯥꯟꯂꯣꯝ ꯊꯪꯕ ꯁꯔꯨꯛ ꯑꯗꯣꯝꯗꯒꯤ ꯑꯃꯨꯛ ꯇꯥꯔꯛꯂꯝꯃꯤ ꯑꯗꯨꯒ ꯊꯣꯡꯅꯥꯎ ꯑꯗꯨꯁꯨ ꯀꯣꯛ ꯀꯣꯛ ꯍꯥꯏꯗꯨꯅ ꯊꯤꯜꯂꯛꯏ ꯁꯤꯂꯣꯡꯕ ꯈꯣꯟꯖꯦꯜ ꯑꯗꯨ ꯑꯃꯨꯛ ꯍꯟꯅ ꯇꯥꯔꯛꯄ ꯑꯃꯗꯤ ꯊꯣꯡꯅꯥꯎ ꯊꯤꯜꯂꯛꯄꯁꯤꯗ ꯃꯁꯥꯗꯨ ꯌꯥꯝꯅ ꯀꯤꯖꯔꯤ ꯑꯗꯨꯕꯨ ꯃꯍꯥꯛ ꯀꯥꯗꯨꯗꯒꯤ ꯊꯣꯛꯈꯤꯕ ꯇꯧꯗꯅ ꯌꯥꯝꯅ ꯈꯪꯅꯤꯡꯕ ꯑꯃꯒ ꯂꯣꯏꯅꯅ ꯊꯣꯡꯅꯥꯎ ꯃꯅꯥꯛ ꯑꯗꯨ ꯇꯝꯅ ꯂꯥꯛꯑꯝꯃꯤ ꯑꯃꯗꯤ ꯃꯍꯥꯛꯅ ꯂꯣꯟꯁꯤꯜꯂꯤꯕ ꯊꯣꯡꯅꯥꯎ ꯑꯗꯨꯒꯤ ꯊꯣꯡ ꯑꯗꯨ ꯍꯥꯡꯗꯣꯛꯇꯨꯅ ꯃꯄꯥꯟꯂꯣꯝꯗ ꯃꯨꯟꯅ ꯌꯦꯡꯊꯣꯔꯛꯂꯝꯃꯤ ꯅꯨꯃꯤꯠ ꯑꯗꯨ ꯊꯥꯕꯜꯁꯨ ꯌꯥꯝꯅ ꯐꯕ ꯅꯨꯃꯤꯠ ꯑꯃ ꯑꯣꯏꯕꯅꯤꯅ ꯁꯤꯂꯣꯡꯕꯅ ꯑꯁꯨꯝꯅ ꯃꯄꯥꯟ ꯑꯁꯣꯝꯅ ꯃꯨꯟꯅ ꯌꯦꯡꯂꯛꯄ ꯃꯇꯝꯗ ꯃꯁꯥꯗꯤ ꯎꯗꯕ ꯅꯨꯄꯤꯒꯤ ꯃꯑꯣꯡ ꯃꯥꯟꯕ ꯍꯛꯆꯥꯡ ꯑꯃꯒꯤ ꯃꯑꯣꯡꯗ ꯃꯃꯤ ꯑꯃ ꯊꯥꯕꯜꯒꯤ ꯃꯉꯥꯜ ꯑꯗꯨꯗ ꯀꯣꯏꯆꯠ ꯆꯠꯇꯨꯅ ꯂꯩꯔꯤꯕꯗꯨ ꯃꯍꯥꯛꯅ ꯎꯔꯤ ꯁꯤꯂꯣꯡꯕ ꯃꯗꯨ ꯎꯔꯨꯕꯗꯒꯤ ꯀꯤꯕ ꯍꯦꯟꯃꯟꯈꯤꯕꯅ ꯊꯣꯡꯅꯥꯎ ꯑꯗꯨ ꯌꯥꯝꯅ ꯀꯟꯅ ꯊꯨꯅ ꯂꯣꯟꯁꯤꯟꯈ꯭ꯔꯤ ꯑꯃꯗꯤ ꯃꯍꯥꯛ ꯁꯣꯔ ꯁꯥꯡꯅ ꯍꯣꯟꯗꯣꯛꯇꯨꯅ ꯃꯍꯥꯛꯀꯤ ꯋꯥꯈꯜ ꯑꯗꯨ ꯃꯁꯥꯅ ꯃꯁꯥꯕꯨ ꯐꯥꯊꯅꯕꯒꯤꯗꯃꯛꯇ ꯌꯥꯝꯅ ꯀꯟꯅ ꯍꯣꯠꯅꯖꯔꯝꯃꯤ ꯑꯁꯨꯝꯅ ꯉꯥꯏꯍꯥꯛ ꯂꯩꯔꯕ ꯃꯇꯨꯡ ꯁꯤꯂꯣꯡꯕ ꯌꯥꯝꯅ ꯀꯤꯅ ꯊꯣꯡꯅꯥꯎ ꯑꯗꯨ ꯑꯃꯨꯛ ꯍꯟꯅ ꯇꯞꯅ ꯍꯥꯡꯗꯣꯛꯇꯨꯅ ꯌꯦꯡꯉꯝꯃꯤ ꯑꯗꯨꯕꯨ ꯍꯟꯗꯛꯃꯨꯛꯇꯤ ꯃꯍꯥꯛꯅ ꯌꯦꯡꯂꯨꯕ ꯃꯇꯝꯗ ꯉꯁꯥꯏ ꯃꯍꯥꯛꯅ ꯎꯈꯤꯕ ꯅꯨꯄꯤꯒꯤ ꯃꯑꯣꯡ ꯃꯥꯟꯕ ꯃꯃꯤ ꯑꯗꯨ ꯂꯩꯕ ꯎꯗ꯭ꯔꯤ ꯃꯁꯤꯗꯒꯤ ꯃꯍꯥꯛꯀꯤ ꯋꯥꯈꯜꯗ ꯈꯜꯂꯝꯃꯤ ꯀꯅꯥꯒꯨꯝꯕ ꯃꯤꯑꯣꯏ ꯑꯃꯅ ꯃꯥꯒꯤ ꯌꯨꯝꯒꯤ ꯑꯀꯣꯏꯕꯗ ꯂꯩꯔꯤ ꯍꯥꯏꯗꯅ ꯑꯁꯨꯝꯅ ꯃꯥꯒꯤ ꯋꯥꯈꯜꯗ ꯆꯤꯡꯅꯔꯗꯨꯅ ꯊꯣꯡꯅꯥꯎꯗꯨꯗꯒꯤ ꯃꯍꯥꯛ ꯃꯀꯣꯛ ꯑꯗꯨ ꯃꯄꯥꯟ ꯑꯗꯣꯝꯗ ꯂꯤꯊꯣꯔꯛꯂꯒ ꯑꯃꯨꯛ ꯀꯣꯏꯌꯦꯡ ꯌꯦꯡꯉꯤ ꯉꯥꯏꯍꯥꯛ ꯌꯦꯡꯂꯝꯂꯕ ꯃꯇꯨꯡ ꯀꯅꯥꯁꯨ ꯂꯩꯕ ꯎꯗ꯭ꯔꯕꯗ ꯁꯤꯂꯣꯡꯕ ꯃꯥꯒꯤ ꯃꯀꯣꯛ ꯑꯗꯨ ꯍꯟꯖꯤꯟꯒꯦ ꯍꯥꯏꯗꯨꯅ ꯍꯦꯛ ꯇꯧꯕꯒ ꯈꯨꯠꯁꯥ ꯑꯃꯈꯛꯅ ꯃꯥꯒꯤ ꯃꯈꯧꯔꯤ ꯑꯗꯨꯗ ꯈꯪꯍꯧꯗꯅ ꯈꯪꯄꯥꯏ ꯄꯥꯏꯔꯛꯂꯝꯃꯤ ꯑꯃꯗꯤ ꯃꯍꯥꯛꯄꯨ ꯌꯥꯝꯅ ꯀꯟꯅ ꯐꯥꯈ꯭ꯔꯤ
ꯁꯦꯂꯣꯡꯕ ꯈꯨꯠꯁꯥꯁꯤꯡ ꯑꯗꯨꯅ ꯃꯍꯥꯛꯀꯤ ꯃꯈꯧꯔꯤ ꯑꯁꯤꯗ ꯄꯥꯏꯔꯛꯄꯗꯨꯗ ꯁ꯭ꯋꯥꯏ ꯂꯥꯎ ꯑꯃꯗꯤ ꯀꯅꯥ ꯑꯣꯏꯔꯤꯕꯅꯣ ꯍꯥꯏꯗꯨꯅ ꯃꯃꯥꯏ ꯑꯗꯨ ꯍꯥꯏꯐꯦꯠ ꯂꯩꯊꯣꯛꯇꯨꯅ ꯌꯦꯡꯂꯨꯕ ꯃꯇꯝꯗꯗꯤ ꯂꯩꯈꯤꯗ꯭ꯔꯕ ꯄꯦꯅꯨꯒꯤ ꯑꯀꯤꯕ ꯐꯪꯂꯕ ꯊꯋꯥꯏ ꯑꯁꯤꯅ ꯃꯥꯒꯤ ꯃꯤꯠꯃꯥꯡꯗ ꯂꯦꯞꯇꯨꯅ ꯂꯩꯔꯕꯗ ꯁꯦꯂꯣꯡꯕ ꯃꯁꯥ ꯄꯨꯝꯕꯗꯨ ꯍꯨꯃꯥꯡ ꯑꯅꯞꯄꯤ ꯈꯥꯡꯉꯤ ꯃꯁꯥꯗꯨ ꯊꯛ ꯊꯛ ꯅꯤꯛꯄꯅꯤ ꯁꯦꯂꯣꯡꯕꯅ ꯃꯄꯥꯟ ꯑꯗꯣꯝꯗ ꯂꯤꯊꯣꯛꯇꯨꯅ ꯂꯩꯔꯤꯕ ꯃꯍꯥꯛꯀꯤ ꯃꯀꯣꯛ ꯑꯗꯨ ꯊꯣꯡꯅꯥꯎꯗꯨꯒꯤ ꯃꯅꯨꯡ ꯑꯗꯣꯝꯗ ꯀꯟꯅ ꯂꯤꯁꯤꯟꯅꯕ ꯍꯣꯠꯅꯖꯔꯝꯃꯤ ꯑꯗꯨꯕꯨ ꯄꯦꯅꯨꯒꯤ ꯊꯋꯥꯏ ꯑꯁꯤꯅ ꯃꯍꯥꯛꯀꯤ ꯃꯈꯧꯔꯤ ꯑꯗꯨ ꯌꯥꯝꯅ ꯀꯟꯅ ꯐꯥꯗꯨꯅ ꯊꯝꯈꯤꯕꯅ ꯃꯍꯥꯛ ꯀꯔꯤꯁꯨ ꯇꯧꯕ ꯉꯝꯈꯤꯗꯦ ꯑꯗꯨꯕꯨ ꯁꯦꯂꯣꯡꯕꯅ ꯃꯍꯥꯛꯀꯤ ꯂꯩꯖꯕꯤ ꯊꯧꯅꯥ ꯄꯨꯊꯣꯛꯇꯨꯅ ꯀꯟꯅ ꯍꯣꯠꯅꯖꯕꯗꯒꯤ ꯃꯍꯥꯛꯀꯤ ꯃꯀꯣꯛ ꯑꯗꯨ ꯊꯣꯡꯅꯥꯎꯗꯨꯗꯒꯤ ꯏꯃꯨꯡ ꯑꯗꯨꯝ ꯂꯤꯁꯤꯟꯒꯗꯕ ꯈꯔ ꯈꯖꯤꯛꯇ ꯉꯥꯏꯔꯤ ꯑꯗꯨꯕꯨ ꯃꯇꯥꯡ ꯑꯁꯤꯗ ꯄꯦꯅꯨꯒꯤ ꯃꯈꯨꯠ ꯑꯅꯤ ꯑꯗꯨꯅ ꯃꯍꯥꯛꯀꯤ ꯃꯀꯣꯛ ꯑꯗꯨ ꯄꯥꯏꯗꯨꯅ ꯌꯥꯝꯅ ꯀꯟꯅ ꯐꯥꯈ꯭ꯔꯤ ꯑꯁꯨꯝꯅ ꯐꯥꯅ ꯐꯥꯅ ꯄꯦꯅꯨꯒꯤ ꯑꯀꯤꯕ ꯐꯪꯂꯕ ꯈꯨꯠꯁꯥ ꯑꯗꯨꯅ ꯄꯥꯜꯂꯤꯕ ꯈꯨꯠꯆꯤꯜ ꯑꯗꯨꯅ ꯁꯦꯂꯣꯡꯕꯒꯤ ꯃꯃꯥꯏ ꯑꯗꯨꯗ ꯌꯥꯝꯅ ꯂꯨꯅ ꯍꯟꯖꯤꯟꯅ ꯀꯟꯅ ꯁꯤꯛꯈꯤꯔꯝꯃꯤ ꯑꯗꯨꯒ ꯑꯃꯨꯛ ꯄꯦꯅꯨꯒꯤ ꯊꯧꯔꯕ ꯃꯌꯥ ꯑꯗꯨꯅ ꯁꯦꯂꯣꯡꯕꯒꯤ ꯑꯣꯏ ꯊꯪꯕ ꯈꯨꯠꯀꯤ ꯈꯨꯅꯥꯎꯕꯤ ꯑꯗꯨꯁꯨ ꯆꯤꯛꯊꯠꯇꯨꯅ ꯊꯥꯗꯠꯂꯤ ꯁꯦꯂꯣꯡꯕ ꯈꯨꯠꯆꯤꯜ ꯑꯗꯨꯅ ꯌꯥꯝ ꯀꯥ ꯍꯦꯟꯅ ꯃꯍꯥꯛꯀꯤ ꯃꯃꯥꯏ ꯑꯗꯨꯗ ꯁꯤꯛꯂꯛꯄ ꯑꯃꯗꯤ ꯃꯍꯥꯛꯀꯤ ꯈꯨꯅꯥꯎꯕꯤ ꯑꯗꯨꯁꯨ ꯀꯦꯟꯈꯤꯕꯁꯤꯗ ꯈꯥꯡꯕ ꯉꯝꯗ꯭ꯔꯗꯅ ꯌꯥꯝꯅ ꯀꯟꯅ ꯂꯥꯎꯏ ꯑꯁꯨꯝꯅ ꯁꯦꯂꯣꯡꯕ ꯇꯨꯝꯂꯝꯕꯗꯒꯤ ꯃꯤꯀꯞ ꯈꯪꯇꯣꯛ ꯊꯣꯔꯛꯂꯝꯃꯤ ꯉꯁꯥꯏꯗꯒꯤ ꯑꯣꯏꯔꯤꯕ ꯃꯍꯥꯛꯅ ꯊꯦꯡꯅꯈꯤꯕ ꯑꯀꯤꯕ ꯊꯧꯗꯣꯛꯁꯤꯡ ꯑꯗꯨ ꯃꯍꯥꯛꯀꯤ ꯃꯃꯥꯡꯗ ꯊꯣꯛꯄ ꯊꯧꯗꯣꯛ ꯑꯣꯏꯔꯝꯈꯤ ꯑꯗꯨ ꯑꯣꯏꯔꯕꯁꯨ ꯃꯍꯥꯛꯀꯤ ꯃꯁꯥꯗ ꯑꯀꯤꯕꯗꯤ ꯑꯗꯨꯃꯛ ꯐꯥꯎꯔꯤ ꯑꯁꯨꯝꯅ ꯃꯍꯥꯛꯅ ꯂꯩꯔꯤꯉꯩ ꯃꯍꯥꯛꯀꯤ ꯃꯃꯥꯏ ꯑꯗꯨꯗ ꯀꯔꯤꯒꯨꯝꯕ ꯑꯃꯅ ꯈꯣꯠꯈꯤꯕꯒꯤ ꯃꯑꯣꯡꯗ ꯌꯥꯝꯅ ꯅꯥꯕ ꯆꯩꯅꯥꯈꯣꯜ ꯑꯃ ꯐꯥꯎꯏ ꯃꯁꯤꯗꯒꯤ ꯁꯦꯂꯣꯡꯕꯅ ꯃꯍꯥꯛꯀꯤ ꯀꯥꯗ ꯂꯩꯔꯤꯕ ꯃꯤꯡꯁꯦꯜ ꯑꯗꯨꯗ ꯆꯦꯟꯁꯤꯟꯗꯨꯅ ꯌꯦꯡꯂꯨꯕ ꯃꯇꯝꯗꯗꯤ ꯉꯁꯥꯏ ꯃꯍꯥꯛꯀꯤ ꯃꯃꯥꯡꯗ ꯄꯦꯅꯨꯒꯤ ꯊꯋꯥꯏ ꯃꯤꯔꯦꯜ ꯑꯗꯨꯅ ꯃꯃꯥꯏꯗ ꯈꯨꯠꯁꯤꯟꯅ ꯈꯣꯠꯈꯤꯕꯒꯤ ꯗꯥꯛꯐꯝ ꯑꯗꯨ ꯇꯥꯏꯕꯪꯄꯥꯜꯒꯤ ꯑꯣꯏꯕ ꯁꯪꯁꯥꯔ ꯑꯁꯤꯗꯁꯨ ꯆꯞ ꯃꯥꯟꯅꯅ ꯗꯥꯛꯐꯝ ꯑꯗꯨ ꯃꯥꯒꯤ ꯃꯃꯥꯏꯗꯨꯗ ꯇꯥꯔꯒ ꯂꯩꯔꯝꯈꯤ ꯃꯁꯤꯗꯒꯤ ꯁꯦꯂꯣꯡꯕꯅ ꯃꯍꯥꯛꯀꯤ ꯑꯣꯏ ꯊꯪꯕ ꯃꯈꯨꯠ ꯑꯗꯨꯗ ꯑꯃꯨꯛ ꯌꯦꯡꯉꯤ ꯃꯗꯨꯗꯁꯨ ꯆꯞ ꯃꯥꯟꯅꯕ ꯃꯑꯣꯡꯗ ꯄꯦꯅꯨꯒꯤ ꯊꯋꯥꯏ ꯃꯤꯔꯦꯜ ꯑꯗꯨꯅ ꯁꯤꯈꯤꯕꯒꯤ ꯃꯃꯥꯡꯗ ꯀꯦꯟꯈ꯭ꯔꯕ ꯃꯍꯥꯛꯀꯤ ꯈꯨꯅꯥꯎꯕꯤ ꯑꯗꯨ ꯑꯁꯦꯡꯕ ꯇꯥꯏꯕꯪꯄꯥꯜ ꯑꯁꯤꯗꯁꯨ ꯈꯨꯠꯁꯥ ꯑꯗꯨ ꯌꯥꯎꯔꯝꯈꯤꯗ꯭ꯔꯤ ꯀꯦꯟꯈ꯭ꯔꯦ ꯃꯗꯨ ꯎꯔꯨꯕꯗ ꯁꯦꯂꯣꯡꯕ ꯌꯥꯝꯅ ꯑꯉꯛꯄ ꯍꯥꯏꯕꯗꯨ ꯑꯣꯏꯔꯤ ꯃꯥꯡꯗ ꯊꯣꯛꯈꯤꯕ ꯊꯧꯗꯣꯛ ꯑꯃꯒꯤ ꯐꯣꯜꯕꯨ ꯃꯇꯧ ꯀꯔꯝꯅ ꯇꯥꯏꯕꯪꯄꯥꯜ ꯑꯁꯤꯗ ꯐꯪꯂꯤꯕꯅꯣ ꯍꯥꯏꯗꯅ ꯃꯁꯥꯗꯨ ꯑꯁꯨꯛꯀꯤ ꯃꯇꯤꯛ ꯑꯉꯛꯄ ꯐꯥꯎꯏ ꯑꯃꯨꯛꯁꯨ ꯃꯍꯥꯛꯀꯤ ꯃꯃꯥꯡꯗ ꯎꯈꯤꯕ ꯄꯦꯅꯨꯒꯤ ꯑꯀꯤꯕ ꯁꯛꯐꯝ ꯑꯗꯨ ꯃꯍꯥꯛꯀꯤ ꯋꯥꯈꯜꯗꯨꯗꯒꯤ ꯃꯥꯡꯈ꯭ꯔꯣ ꯍꯥꯏꯕꯁꯨ ꯌꯥꯗ꯭ꯔꯤ ꯁꯦꯂꯣꯡꯕꯅ ꯃꯅꯥꯛ ꯑꯗꯨꯋꯥꯏꯗꯨꯗ ꯂꯩꯔꯝꯕ ꯐꯤ ꯑꯃ ꯄꯥꯏꯔꯗꯅ ꯃꯃꯥꯏꯗ ꯇꯥꯔꯤꯕ ꯗꯥꯛꯐꯝ ꯑꯃꯗꯤ ꯃꯈꯨꯠꯇꯨꯗꯒꯤ ꯇꯥꯔꯛꯂꯤꯕ ꯏꯁꯤꯡ ꯑꯗꯨ ꯈꯛꯇ꯭ꯔꯤ ꯐꯥꯎꯕ ꯇꯩꯊꯣꯛꯂꯝꯃꯤ ꯑꯁꯨꯝꯅ ꯏ ꯑꯗꯨꯗꯤ ꯈꯛꯈ꯭ꯔꯤ ꯑꯗꯨꯕꯨ ꯆꯩꯅꯥꯈꯣꯜ ꯑꯗꯨꯗꯤ ꯑꯗꯨꯃꯛ ꯃꯍꯥꯛꯀꯤ ꯃꯁꯥꯗ ꯐꯥꯎꯔꯒ ꯂꯩꯔꯝꯃꯤ ꯁꯦꯂꯣꯡꯕꯅ ꯑꯃꯨꯛ ꯃꯍꯥꯛꯀꯤ ꯀꯥꯒꯤ ꯊꯣꯡꯅꯥꯎ ꯑꯗꯨ ꯍꯥꯡꯗꯣꯛꯇꯨꯅ ꯃꯄꯥꯟ ꯑꯗꯣꯝꯗ ꯌꯦꯡꯂꯨꯕ ꯃꯇꯝꯗ ꯅꯣꯡ ꯉꯥꯟꯐꯨꯡ ꯇꯧꯔꯒ ꯂꯩꯔꯝꯈꯤ ꯉꯔꯥꯡꯗꯤ ꯃꯍꯥꯛ ꯃꯆꯥꯅꯤꯄꯥ ꯇꯦꯟꯖꯤꯡꯅ ꯂꯨꯍꯣꯡꯕ ꯆꯠꯈꯤꯕꯗꯨ ꯍꯜꯂꯛꯄ ꯉꯥꯏꯅ ꯋꯥꯅ ꯇꯨꯝꯊꯈꯤꯕꯅꯤ ꯃꯍꯥꯛꯅ ꯑꯃꯨꯛ ꯇꯦꯟꯖꯤꯡꯒꯤ ꯀꯥꯗ ꯂꯥꯛꯇꯨꯅ ꯃꯆꯥꯅꯤꯄꯥꯕꯨ ꯍꯜꯂꯛꯂꯕ꯭ꯔꯥ ꯍꯥꯏꯗꯨꯅ ꯌꯦꯡꯉꯤ ꯑꯗꯨꯕꯨ ꯃꯆꯥꯅꯤꯄꯥ ꯇꯦꯟꯖꯤꯡ ꯑꯗꯨꯗꯤ ꯀꯥꯗꯨꯗ ꯂꯩꯔꯝꯈꯤꯗꯦ ꯁꯦꯂꯣꯡꯕ ꯃꯆꯥꯅꯤꯄꯥꯅ ꯃꯍꯥꯛꯀꯤ ꯀꯥꯗ ꯂꯩꯔꯝꯗꯕꯗꯨ ꯎꯕꯗ ꯌꯥꯝꯅ ꯄꯥꯈꯠꯆꯔꯤ